ꯉꯁꯤꯒꯤ ꯚꯤꯗꯤꯑꯣꯁꯤꯗꯤ ꯑꯩꯈꯣꯏꯅ ꯌꯨꯝꯗ ꯗꯍꯤ ꯁꯦꯝꯖꯕꯅꯤꯀꯣ꯫ ꯗꯍꯤꯁꯦ ꯁꯦꯝꯖꯅꯕꯒꯤꯗꯃꯛꯇ ꯑꯩꯈꯣꯏꯅ ꯁꯪꯒꯣꯝꯁꯦ ꯍꯥꯟꯅ ꯁꯧꯗꯣꯛꯍꯟꯕꯤꯔꯅꯤ꯫ ꯃꯊꯪꯗ ꯑꯩꯈꯣꯏꯅ ꯉꯁꯥꯏ ꯁꯧꯗꯣꯛꯍꯟꯈꯤꯕ ꯁꯪꯒꯣꯝ ꯑꯗꯨ ꯑꯩꯈꯣꯏꯅ ꯄꯥꯇ꯭ꯔ ꯑꯃꯗ ꯏꯪꯍꯟꯕꯤꯔꯅꯤꯀꯣ, ꯍꯩꯗꯣꯛꯑꯒ꯫ ꯄꯥꯇ꯭ꯔ ꯑꯃꯗ ꯍꯩꯗꯣꯛꯑꯒ ꯁꯤ ꯐꯖꯅ ꯏꯪꯍꯟꯕꯤꯔꯅꯤꯀꯣ꯫ ꯏꯪꯍꯟꯕꯤꯔꯕ ꯃꯇꯨꯡꯗ ꯑꯩꯈꯣꯏꯅ ꯉꯥꯏꯍꯥꯛꯁꯤ ꯐꯖꯅ ꯏꯪꯍꯜꯂꯁꯤ꯫ ꯏꯪꯍꯟꯕꯤꯔꯕ ꯃꯇꯨꯡꯗ ꯑꯩꯈꯣꯏꯅ ꯗꯍꯤ ꯈꯤꯇꯪ ꯌꯥꯜꯂꯒ ꯀꯃꯥꯏꯅ ꯁꯦꯝꯃꯦ ꯍꯥꯏꯕꯗꯣ ꯑꯩ ꯃꯌꯥꯝ ꯌꯦꯡꯍꯟꯖꯔꯛꯑꯒꯦ꯫ ꯑꯗꯣ ꯑꯩꯈꯣꯏꯒꯤ ꯍꯧꯖꯤꯛ ꯑꯩꯈꯣꯏꯅ ꯉꯁꯥꯏ ꯁꯪꯒꯣꯝ ꯁꯧꯍꯟꯖꯈꯤꯕꯁꯦ, ꯁꯤꯁꯦ ꯏꯪꯉꯦꯀꯣ꯫ ꯍꯧꯖꯤꯛ ꯏꯪꯕꯅ ꯌꯥꯝ ꯏꯪꯇ꯭ꯔꯤꯛ ꯏꯪꯕꯁꯨ ꯑꯣꯏꯔꯣꯏꯗꯣꯏꯕ, ꯑꯗꯨꯒ ꯌꯥꯝ ꯁꯥꯕꯁꯨ ꯑꯣꯏꯔꯣꯏꯗꯣꯏꯕꯀꯣ꯫ ꯑꯗꯨꯅ ꯍꯧꯖꯤꯛ ꯂꯨꯝꯕꯨ ꯂꯨꯝꯕꯨꯒꯤ ꯆꯥꯡꯗꯣ ꯁꯨꯃꯥꯏꯅ ꯇꯧꯔꯤꯉꯩ ꯃꯇꯝꯁꯤꯗ ꯑꯩꯈꯣꯏꯅ ꯗꯍꯤꯁꯦ ꯁꯦꯝꯅꯕꯒꯤꯗꯃꯛꯇ ꯍꯥꯟꯅ ꯗꯍꯤ ꯈꯤꯇꯪꯈꯛ ꯂꯩꯕ ꯃꯊꯧ ꯇꯥꯏꯀꯣ꯫ ꯑꯗꯣ ꯑꯩ ꯍꯧꯖꯤꯛ ꯌꯥꯝ ꯁꯦꯝꯖꯔꯛꯑꯒꯦ꯫ ꯀꯣ, ꯐꯥꯔꯁꯇ ꯑꯩꯈꯣꯏꯅ ꯗꯍꯤꯁꯦ ꯁꯦꯝꯕ ꯃꯇꯝꯗ ꯄꯣꯠ ꯄꯥꯇ꯭ꯔ ꯑꯃꯗ ꯍꯦꯛꯇꯀꯣ, ꯂꯤꯛꯂꯤꯒꯤ ꯕꯥꯎꯜꯁꯀꯨꯝꯕ ꯑꯗꯨꯝ ꯁꯤꯖꯤꯟꯅꯕ ꯌꯥꯏ, ꯑꯗꯨꯕꯨ ꯍꯣꯠ ꯀꯦꯁꯇ ꯁꯦꯝꯕꯁꯤꯅ ꯍꯦꯟꯅ ꯀꯩ ꯍꯥꯏꯇꯥꯔꯦ, ꯌꯥꯝ ꯊꯨꯅ ꯀꯩꯅꯣ ꯑꯣꯏꯕꯗꯣ ꯑꯗꯨꯃꯥꯏꯅ ꯑꯣꯏ ꯍꯥꯏ꯫ ꯍꯣꯠ ꯀꯦꯁꯁꯦ ꯑꯩꯈꯣꯏ ꯐꯖꯅ ꯆꯥꯝꯊꯣꯛꯄꯤꯔꯅꯤ꯫ ꯆꯥꯝꯊꯣꯛꯄꯤꯔ ꯃꯇꯨꯡꯗ ꯑꯩꯈꯣꯏꯅ ꯁꯤꯁꯤꯗ ꯉꯁꯤꯒꯤ ꯁꯪꯒꯣꯝꯁꯤ ꯂꯤꯇꯔ ꯇꯪꯈꯥꯏ ꯑꯃꯅꯦꯕꯀꯣ꯫ ꯑꯗꯨꯗꯨꯅ ꯑꯩꯈꯣꯏꯅ ꯗꯍꯤꯁꯦ ꯆꯥꯃꯁ 3ꯒꯨꯝꯕ ꯍꯥꯞꯄꯤꯔꯅꯤꯀꯣ꯫ ꯁꯨꯃꯥꯏꯅ ꯆꯥꯃꯁ 3ꯒꯨꯝꯕ ꯍꯥꯞꯄꯤꯔꯅꯤ꯫ ꯑꯗꯨꯒ ꯁꯪꯒꯣꯝꯁꯦ ꯁꯤꯗ ꯑꯩꯈꯣꯏꯅ ꯍꯩꯖꯤꯟꯕꯤꯕꯀꯣ꯫ ꯍꯩꯖꯤꯟꯕꯤꯔꯒ ꯑꯩꯈꯣꯏꯅ ꯁꯤꯁꯦ ꯐꯖꯅ ꯃꯤꯛꯁ ꯇꯧꯕꯤꯕ ꯍꯥꯏꯇꯥꯔꯦꯀꯣ꯫ ꯉꯁꯥꯏ ꯗꯍꯤ, ꯃꯥꯒꯤ ꯍꯥꯟꯅꯒꯤ ꯗꯍꯤ ꯃꯇꯨꯝ ꯃꯇꯨꯝꯁꯦ ꯌꯥꯎꯍꯟꯗꯕꯤꯗ ꯐꯖꯅ ꯁꯦꯝꯕꯤꯔꯅꯤ꯫ ꯑꯗꯨꯒ ꯁꯤꯁꯦ ꯑꯩꯈꯣꯏꯅ ꯍꯧꯖꯤꯛ ꯅꯨꯡꯗꯥꯡ ꯁꯦꯝꯃꯤꯅꯤꯀꯣ꯫ ꯅꯨꯡꯗꯥꯡꯁꯦ ꯁꯦꯝꯃꯦꯅ ꯈꯜꯂꯣ, ꯑꯗꯨ ꯑꯣꯏꯔꯒꯗꯤ ꯍꯌꯦꯡ ꯑꯌꯨꯛ ꯑꯗꯨꯝ ꯆꯥꯕ ꯌꯥꯔꯦꯀꯣ꯫ ꯑꯗꯨꯒ ꯀꯩꯒꯨꯝꯕ ꯑꯌꯨꯛ ꯅꯪꯅ ꯁꯦꯝꯃꯒ ꯊꯝꯃꯒꯗꯤ ꯑꯗꯨꯝ ꯅꯨꯡꯗꯥꯡꯗ ꯑꯗꯨꯝ ꯆꯥꯔꯁꯨ ꯌꯥꯔꯦ, ꯅꯨꯡꯗꯥꯡꯕꯨ ꯅꯠꯇꯦ, ꯅꯨꯡꯊꯤꯟꯗ ꯑꯗꯨꯝ ꯆꯥꯔꯁꯨ ꯌꯥꯔꯦꯀꯣ꯫ ꯍꯣꯠ ꯀꯦꯁꯇ ꯁꯦꯝꯃꯤ ꯃꯔꯝꯁꯦ, ꯍꯣꯠ ꯀꯦꯁꯇ ꯁꯦꯝꯃꯒꯗꯤ ꯌꯥꯝ ꯐꯝꯕꯒꯤ ꯃꯥꯒꯤ ꯐꯖꯕꯒꯤ ꯆꯥꯡꯗꯣ ꯍꯦꯜꯂꯦꯅ ꯑꯩꯅ ꯁꯦꯝꯖꯕꯅꯤ꯫ ꯑꯗꯨꯅ ꯁꯤ ꯑꯩꯈꯣꯏꯅ ꯁꯦꯝꯃ ꯃꯇꯨꯡꯗ ꯁꯤ ꯑꯩꯈꯣꯏꯅ ꯃꯈꯨꯝ ꯈꯨꯝꯖꯤꯜꯂ ꯊꯝꯕꯤꯔꯅꯤꯀꯣ꯫ ꯑꯗꯣ ꯍꯧꯖꯤꯛ ꯌꯦꯡꯉꯁꯦ, ꯀꯩꯅꯣ ꯀꯃꯥꯏꯅ ꯇꯧꯏ ꯍꯥꯏꯕꯗꯣ ꯍꯌꯦꯡ ꯅꯣꯡꯉꯥꯜꯂꯒꯀꯣ꯫ ꯑꯩꯈꯣꯏ ꯍꯧꯖꯤꯛ ꯗꯍꯤ ꯃꯈꯨꯝ ꯈꯨꯝꯖꯤꯜꯂ ꯊꯝꯈ꯭ꯔꯦ, ꯑꯗꯨꯒ ꯉꯥꯏꯃꯤꯟꯅꯔꯁꯤ꯫ ꯃꯌꯥꯝ ꯍꯧꯖꯤꯛ ꯌꯦꯡꯉꯁꯤ꯫ ꯉꯔꯥꯡ ꯑꯩꯈꯣꯏꯅ ꯅꯨꯡꯗꯥꯡ ꯗꯍꯤ ꯐꯝꯍꯟꯕꯗꯣ ꯍꯧꯖꯤꯛꯁꯦ ꯀꯃꯥꯏꯅ ꯇꯧꯏ ꯍꯥꯏꯕꯗꯨ ꯌꯦꯡꯉꯁꯤ ꯃꯌꯥꯝ꯫ ꯃꯌꯥꯝ ꯁꯤꯗ ꯂꯩꯔꯦꯀꯣ꯫ ꯁꯦ ꯗꯍꯤꯁꯦ ꯍꯣꯠ ꯀꯦꯁꯇ ꯐꯝꯍꯟꯕꯁꯦ ꯗꯍꯤꯁꯦ ꯌꯥꯝ ꯐꯖꯩ ꯍꯥꯏꯕꯗꯣ ꯑꯩ ꯍꯧꯖꯤꯛ ꯃꯌꯥꯝ ꯀꯣꯠꯀꯦ ꯀꯣ꯫ ꯌꯥꯝ ꯇꯨ ꯐꯖꯗ꯭ꯔꯥ ꯗꯍꯤꯁꯦ? ꯁꯨꯃꯥꯏꯅ ꯀꯣ, ꯁꯨꯃꯥꯏꯅ ꯗꯍꯤꯁꯦ ꯌꯥꯝ ꯐꯖꯅ ꯐꯝꯃꯤ ꯍꯣꯠ ꯀꯦꯁꯇ ꯇꯧꯕꯁꯦ꯫ ꯑꯗꯣ ꯍꯧꯖꯤꯛ ꯗꯍꯤꯁꯦ ꯑꯩꯈꯣꯏꯅ ꯀꯃꯥꯏꯅ ꯀꯩꯀꯩ ꯇꯧꯔ ꯃꯌꯥꯝ ꯑꯩꯈꯣꯏ ꯍꯧꯖꯤꯛ ꯗꯍꯤꯁꯦ ꯑꯩꯈꯣꯏꯅ ꯀꯃꯥꯏꯅ ꯀꯩꯀꯩ ꯆꯥꯔꯒ ꯀꯃꯥꯏꯅ ꯍꯥꯎꯒꯦ ꯍꯥꯏꯕꯗꯣ ꯑꯗꯨꯗꯣ ꯌꯦꯡꯃꯤꯟꯅꯔꯁꯤ꯫ ꯑꯍꯥꯟꯕꯁꯦ ꯆꯤꯅꯤ ꯈꯤꯇꯪ ꯍꯥꯞꯄꯅꯤꯀꯣ꯫ ꯁꯤꯅ ꯆꯤꯅꯤ ꯍꯥꯞꯄ ꯐꯖꯅ ꯑꯣꯠꯈꯥꯏꯕꯤꯔꯒ ꯁꯤꯒꯤ ꯇꯦꯁꯁꯤꯃ ꯂꯩꯔꯦꯀꯣ꯫ ꯑꯗꯒꯤ ꯑꯃꯅ ꯑꯩꯈꯣꯏꯅ ꯕ꯭ꯂꯦꯛ ꯄꯦꯄꯔ ꯈꯤꯇꯪ ꯆꯥꯏꯕꯤꯔꯅꯤꯀꯣ꯫ ꯁꯤ ꯕ꯭ꯂꯦꯛ ꯄꯦꯄꯔ ꯍꯥꯞꯄꯁꯤꯅ ꯌꯥꯝꯅ ꯀꯩꯅꯣꯁꯦ ꯍꯥꯎꯍꯟꯕ ꯍꯥꯏꯇꯥꯔꯦ, ꯁꯪꯒꯣꯝ ꯑꯐꯝꯕꯁꯦ꯫ ꯑꯗꯨꯒ ꯀꯂꯥ ꯅꯃꯛ ꯈꯤꯇꯪ ꯍꯥꯞꯄꯤꯔꯅꯤ꯫ ꯑꯗꯣ ꯁꯤꯁꯦ ꯑꯩꯈꯣꯏꯅ ꯃꯤꯛꯁ ꯇꯧꯕꯤꯕꯀꯣ꯫ ꯑꯗꯣ ꯌꯥꯝ ꯍꯥꯎꯋꯦ, ꯃꯌꯥꯝꯁꯨ ꯇꯦꯁ ꯇꯧꯔ ꯌꯦꯡꯕꯤꯌꯣ꯫ ꯁꯨꯃꯥꯏꯅ ꯆꯤꯅꯤꯒ ꯍꯥꯞꯄ ꯇꯣꯉꯥꯟꯕ ꯇꯦꯁ ꯑꯃ, ꯑꯗꯨꯒ ꯕ꯭ꯂꯦꯛ ꯄꯦꯄꯔꯒ ꯑꯗꯨꯒ ꯀꯂꯥ ꯅꯃꯛ ꯍꯥꯞꯄꯒꯤ ꯇꯦꯁꯁꯤꯒ ꯇꯣꯉꯥꯜꯂꯤ꯫ ꯑꯗꯣ ꯃꯌꯥꯝꯁꯨ ꯌꯨꯝꯗ ꯇ꯭ꯔꯥꯏ ꯇꯧꯕꯤꯌꯣ꯫ ꯑꯗꯨꯒ ꯃꯌꯥꯝ ꯑꯩꯒꯤ ꯚꯤꯗꯤꯑꯣ ꯑꯁꯤꯕꯨ ꯅꯨꯡꯉꯥꯏꯕꯤꯔꯕꯗꯤ ꯂꯥꯏꯛ, ꯁꯕꯁꯀ꯭ꯔꯥꯏꯕ ꯇꯧꯕꯤꯔꯝꯃꯨ꯫ ꯑꯗꯨꯒ ꯃꯌꯥꯝꯅ ꯗꯍꯤꯁꯤ ꯁꯦꯝꯃꯤ ꯁꯦꯝꯗꯦ, ꯆꯥꯏ ꯆꯥꯗꯦ ꯍꯥꯏꯕꯗꯨꯁꯨ ꯀꯃꯦꯟꯗ ꯃꯌꯥꯝ ꯍꯥꯏꯕꯤꯔꯝꯃꯨ꯫ ꯑꯗꯣ thank you so much for watching. Bye bye.